ꯖꯧꯚꯦꯡ ꯑꯦꯔꯤꯌꯥꯗꯒꯤ ꯃꯤꯒꯤ ꯁꯔꯨ ꯁꯔꯥꯡ ꯈꯔ ꯐꯪꯂꯦ꯫ ꯁꯨꯒꯅꯨ ꯄꯨꯂꯤꯁ ꯁ꯭ꯇꯦꯁꯟꯒꯤ ꯃꯅꯨꯡ ꯆꯟꯕ ꯁꯨꯒꯅꯨ ꯖꯧꯚꯦꯡ ꯑꯦꯔꯤꯌꯥꯗꯒꯤ ꯀꯣꯛꯀꯤ ꯁꯔꯨ ꯑꯃ ꯑꯃꯗꯤ ꯍꯛꯆꯥꯡꯒꯤ ꯁꯔꯨ ꯁꯔꯥꯡ ꯈꯔ ꯐꯪꯂꯦ ꯍꯥꯏꯔꯦ꯫ ꯄꯨꯂꯤꯁꯇꯒꯤ ꯐꯪꯕ ꯄꯥꯎꯅ ꯍꯥꯏ, ꯊꯥ ꯑꯁꯤꯒꯤ 16ꯀꯤ ꯅꯨꯡꯊꯤꯜꯗ ꯁꯨꯒꯅꯨ ꯖꯧꯚꯦꯡ ꯑꯦꯔꯤꯌꯥꯗꯒꯤ ꯀꯣꯛꯀꯤ ꯁꯔꯨ ꯑꯃ ꯑꯃꯗꯤ ꯑꯇꯣꯞꯄ ꯁꯔꯨ ꯁꯔꯥꯡ ꯑꯅꯤ ꯐꯪꯕ ꯉꯝꯈꯤꯕꯅꯤ꯫ ꯁꯨꯒꯅꯨ ꯄꯨꯂꯤꯁꯅ FIR ꯑꯃ ꯂꯧꯈꯠꯄꯒ ꯂꯣꯏꯅꯅ ꯁꯔꯨ ꯑꯗꯨ ꯀꯅꯥꯒꯤꯅꯣ ꯈꯪꯗꯣꯛꯅꯕꯒꯤꯗꯃꯛ ꯖꯦꯅꯤꯝꯁꯀꯤ ꯃꯣꯔꯒꯇ ꯊꯝꯈ꯭ꯔꯦ ꯍꯥꯏꯔꯦ꯫ HSLCꯒꯤ ꯑꯦꯄ꯭ꯂꯤꯀꯦꯁꯟ ꯐꯣꯔꯝ ꯊꯥꯖꯤꯟꯕ ꯌꯥꯔꯒꯅꯤ꯫ ꯕꯣꯁꯦꯝꯒꯤ ꯀꯟꯇ꯭ꯔꯣꯂꯔ ꯑꯣꯐ ꯑꯦꯛꯖꯥꯃꯤꯅꯦꯁꯟꯅ ꯊꯥ ꯑꯁꯤꯒꯤ 15ꯗ ꯊꯣꯛꯄ ꯅꯣꯇꯤꯐꯤꯀꯦꯁꯟ ꯑꯃꯒꯤ ꯃꯇꯨꯡ ꯏꯟꯅ, HSLC examination 2024ꯒꯤ application ꯐꯣꯔꯝꯁꯤꯡ ꯑꯣꯟꯂꯥꯏꯟꯗ ꯄꯤꯁꯤꯟꯕꯒꯤ ꯊꯕꯛ ꯉꯔꯥꯡꯗꯒꯤ ꯍꯧꯈ꯭ꯔꯦ ꯍꯥꯏꯔꯦ꯫ ꯑꯦꯄ꯭ꯂꯤꯀꯦꯁꯟ ꯐꯣꯔꯝ ꯄꯤꯁꯤꯟꯕꯒꯤ ꯃꯇꯝꯅ ꯐꯥꯏꯟ ꯌꯥꯎꯗꯅ ꯉꯔꯥꯡꯗꯒꯤ ꯍꯧꯔꯒ ꯖꯅꯋꯥꯔꯤ 25, 2024 ꯐꯥꯎꯕꯅꯤ꯫ ꯃꯍꯩꯔꯣꯏ ꯑꯃꯗ ꯂꯨꯄꯥ 400ꯒꯤ ꯐꯥꯏꯟ ꯌꯥꯎꯔꯒꯅ 2024ꯒꯤ ꯖꯅꯋꯥꯔꯤ 26ꯇꯒꯤꯅ ꯐꯦꯕ꯭ꯔꯨꯋꯥꯔꯤ 1 ꯐꯥꯎꯕꯗ ꯄꯤꯈꯠꯂꯛꯄ ꯌꯥꯒꯅꯤ ꯍꯥꯏꯔꯦ꯫